ꯕꯤꯚꯨꯁꯟ꯫ ꯃꯍꯥꯅꯟꯗ ꯌꯨ, ꯏꯀꯥꯏ ꯈꯨꯝꯅꯖꯔꯕ ꯄꯥꯔꯇꯤ ꯄ꯭ꯔꯁꯤꯗꯦꯟꯠꯅ ꯑꯣꯛꯄꯤꯈ꯭ꯔꯦ꯫ ꯃꯤꯔꯥꯕꯥꯏ, ꯑꯣꯅꯔꯦꯕꯜ ꯐꯣꯔꯃꯔ ꯃꯤꯅꯤꯁꯇꯔ ꯏꯆꯦ ꯃꯤꯔꯥꯕꯥꯏ꯫ ꯏꯆꯦꯅꯁꯨ ꯉꯁꯤ ꯌꯨꯠꯀꯤ ꯂꯤꯗꯔ ꯑꯣꯏꯅ ꯂꯩꯕꯤꯔꯝꯕꯅꯤ, ꯍꯧꯖꯤꯛꯅ ꯖꯦꯅꯔꯦꯜ ꯁꯦꯀ꯭ꯔꯦꯇꯔꯤ, MP Manipur. Shri ꯄꯣꯄꯤꯂꯥꯜ, ꯁ꯭ꯔꯤ ꯄꯣꯄꯤꯂꯥꯜ꯫ ꯁ꯭ꯔꯤ ꯁꯤꯔꯥꯖ ꯑꯍꯃꯗ, PCC member. Person, Manipur State Minority Commission. Shri Siraj ꯑꯃꯗꯤ ꯁ꯭ꯔꯤ ꯂꯝꯗꯝꯁꯤꯕꯨ ꯀꯣꯟꯕꯤꯔꯤꯕ ꯏꯕꯨꯙꯧ ꯏꯕꯦꯟꯒꯤ ꯏꯟꯗꯤꯌꯟ ꯅꯦꯁꯅꯦꯜ ꯀꯣꯡꯒ꯭ꯔꯦꯁꯄꯨ ꯑꯃꯗꯤ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯕꯨ ꯑꯃꯗꯤ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯑꯣꯅꯔꯦꯕꯜ ꯃꯤꯡ ꯑꯣꯏꯅ ꯄꯟꯖꯔꯕꯗ ꯑꯪꯀꯜ ꯏꯕꯣꯕꯤ, ꯀꯣꯡꯒ꯭ꯔꯦꯁ ꯋꯥꯔꯀꯤꯡ ꯀꯃꯤꯇꯤꯒꯤ ꯃꯦꯝꯕꯔ ꯃꯤꯡ ꯑꯣꯏꯅ ꯄꯟꯖꯔꯕꯗ ꯏꯀꯥꯏ ꯈꯨꯝꯅꯖꯔꯕ ꯑꯪꯀꯜ ꯔꯦꯈꯥꯉꯝ ꯑꯃꯗꯤ ꯑꯣꯅꯔꯦꯕꯜ MP ꯑꯣꯖꯥ ꯕꯤꯃꯣꯜ, ꯑꯣꯅꯔꯦꯕꯜ MLA ꯇꯥꯃꯣ ꯁ꯭ꯔꯤ ꯂꯣꯀꯦꯁꯣꯔ, ꯑꯣꯅꯔꯦꯕꯜ MLA ꯇꯥꯃꯣ ꯔꯟꯖꯤꯠ, ꯑꯣꯅꯔꯦꯕꯜ MLA ꯇꯥꯃꯣ ꯑꯣꯀꯦꯟ, ꯑꯣꯅꯔꯦꯕꯜ MLA Surjakumar, ꯏꯆꯦꯃ ꯃꯤꯔꯥꯕꯥꯏ, ꯇꯥꯃꯣ ꯂꯣꯀꯦꯟ, ꯐꯣꯔꯃꯔ ꯄ꯭ꯔꯦꯁꯤꯗꯦꯟꯠ, ꯔꯦꯁꯄꯦꯛꯇꯦꯗ ꯁ꯭ꯔꯤ ꯊꯣꯛꯆꯣꯝ ꯃꯦꯅꯦ, ꯑꯦꯛꯁ MP, ꯁꯤ City District Congress Committee, Yaiskul Block Congress Committee, ꯂꯦꯡꯕꯤꯔꯛꯂꯤꯕ ꯑꯍꯜ ꯂꯃꯟ, ꯂꯥꯏ ꯒꯨꯔꯨ, ꯏꯆꯤꯜ ꯏꯅꯥꯎ, ꯏꯕꯨꯡ ꯏꯄ꯭ꯋꯥ, ꯃꯍꯩꯔꯣꯏ, ꯈ꯭ꯋꯥꯏ ꯊꯤꯕ ꯄꯨꯝꯅꯃꯛꯄꯨ ꯃꯅꯤꯄꯨꯔꯒꯤ ꯃꯤꯌꯥꯝꯕꯨ ꯑꯃꯗꯤ ꯃꯅꯤꯄꯨꯔꯕꯨ ꯏꯀꯣꯛ ꯅꯣꯡꯅ ꯈꯨꯔꯨꯝꯖꯔꯤ꯫ ꯏꯟꯗꯤꯌꯟ ꯅꯦꯁꯅꯦꯜ ꯀꯪꯒ꯭ꯔꯦꯁꯄꯨ ꯑꯃꯗꯤ MPCCꯒꯤ ꯂꯥꯏꯑꯣꯏꯔꯕ ꯂꯤꯗꯔꯁ ꯑꯃꯗꯤ ꯑꯍꯜ ꯂꯃꯟꯁꯤꯡꯅ ꯑꯩꯍꯥꯛꯄꯨ ꯀꯪꯒ꯭ꯔꯦꯁ ꯄꯥꯔꯇꯤꯗ ꯌꯥꯎꯖꯅꯕꯒꯤ ꯑꯌꯥꯕ ꯄꯤꯅꯕꯒꯤ ꯑꯁꯨꯛ ꯅꯨꯡꯁꯤꯅ ꯇꯔꯥꯝꯅ ꯑꯣꯛꯄꯤꯕꯒꯤ ꯍꯥꯏꯅꯤꯡꯉꯥꯏ ꯂꯩꯇꯅ ꯏꯀꯣꯛ ꯅꯣꯡꯅ ꯈꯨꯔꯨꯝꯖꯔꯤ꯫ ꯉꯁꯤꯒꯤ ꯃꯅꯤꯄꯨꯔꯁꯤ ꯃꯥꯡꯗ ꯇꯥꯔꯤꯕ, ꯑꯩꯈꯣꯏ ꯄꯨꯝꯅꯃꯛꯀꯤ ꯃꯥꯡꯗ ꯇꯥꯔꯤꯕꯁꯤ ꯃꯅꯤꯄꯨꯔꯅꯤ꯫ ꯃꯅꯤꯄꯨꯔꯁꯤ ꯀꯔꯝꯕ ꯃꯈꯜꯒꯤ ꯄ꯭ꯔꯣꯒ꯭ꯔꯦꯁꯤꯚ ꯑꯣꯏꯕ, ꯈꯨꯃꯥꯡ ꯆꯥꯎꯁꯤꯟꯕ, ꯆꯥꯎꯈꯠꯄ ꯃꯅꯤꯄꯨꯔ ꯑꯃ ꯑꯣꯏꯍꯟꯁꯤꯒꯦ ꯍꯥꯏꯕꯁꯤ ꯑꯩꯈꯣꯏ ꯈꯨꯗꯤꯡꯃꯛꯀꯤ ꯃꯥꯡꯗ ꯇꯥꯔꯒ ꯂꯩꯔꯤ꯫ ꯃꯁꯤ ꯀꯔꯝ ꯍꯥꯏꯅ ꯃꯥꯏ ꯄꯥꯛꯍꯟꯁꯤꯒꯦ ꯍꯥꯏ ꯇꯥꯔꯒꯗꯤ, ꯃꯅꯤꯄꯨꯔꯗ ꯆꯠꯊꯔꯤꯕ ꯑꯃꯁꯨꯡ ꯏꯟꯗꯤꯌꯥ ꯍꯥꯏꯕ ꯂꯩꯉꯥꯛꯁꯤꯒꯤ ꯃꯈꯥꯗ ꯆꯠꯊꯔꯤꯕ ꯗꯦꯃꯣꯀ꯭ꯔꯦꯁꯤꯁꯤ ꯀꯔꯝꯕ ꯃꯈꯜꯒꯤ ꯑꯃꯗꯤ ꯀꯔꯝꯕ ꯃꯈꯜꯒꯤ ꯀ꯭ꯋꯥꯂꯤꯇꯤ ꯑꯣꯐ ꯗꯦꯃꯣꯀ꯭ꯔꯦꯁꯤꯅꯣ ꯍꯥꯏꯕꯁꯤ ꯑꯩꯈꯣꯏꯅ ꯋꯥꯍꯪꯕ ꯑꯃ ꯆꯪꯉꯤ꯫ ꯑꯩꯈꯣꯏꯅ ꯉꯁꯤ ꯆꯠꯅꯔꯤꯕ ꯗꯦꯃꯣꯀ꯭ꯔꯦꯁꯤꯁꯤ ꯑꯦꯛꯁꯄꯦꯔꯤꯃꯦꯟꯇꯦꯜ ꯗꯦꯃꯣꯀ꯭ꯔꯦꯁꯤꯅꯤ, ꯐꯨꯜ ꯐ꯭ꯂꯦꯖꯦꯗ ꯃꯦꯆ꯭ꯌꯣꯔ ꯑꯣꯏꯔꯕ, ꯃꯥꯏ ꯄꯥꯛꯂꯕ ꯗꯦꯃꯣꯀ꯭ꯔꯦꯁꯤ ꯅꯠꯇꯦ꯫ ꯗꯦꯃꯣꯀ꯭ꯔꯦꯁꯤꯁꯤꯗ ꯑꯦꯛꯁꯄꯦꯔꯤꯃꯦꯟ ꯇꯧꯔꯒ ꯗꯦꯃꯣꯀ꯭ꯔꯦꯁꯤꯁꯤ ꯏꯚꯣꯜꯚ ꯇꯧꯅ ꯄꯨꯔꯒ ꯃꯤꯌꯥꯝꯅ ꯀꯝꯄ꯭ꯂꯤꯠꯂꯤ ꯂꯩꯉꯥꯛꯄ ꯑꯥꯏꯗꯤꯌꯦꯜ ꯑꯣꯏꯕ ꯗꯦꯃꯣꯀ꯭ꯔꯦꯁꯤꯗꯨ ꯄꯨꯔꯛꯅꯕꯒꯤ ꯄ꯭ꯔꯣꯁꯦꯁ ꯑꯃꯈꯛꯅꯤ꯫ ꯍꯥꯏꯔꯤꯕ ꯗꯦꯃꯣꯀ꯭ꯔꯦꯁꯤꯁꯤ ꯑꯩꯈꯣꯏꯅ ꯃꯥꯏ ꯄꯥꯛꯅ ꯄꯨꯔꯛꯀꯦ ꯍꯥꯏ ꯇꯥꯔꯒꯗꯤ, ꯂꯩꯔꯤꯕ ꯂꯩꯕꯥꯛꯁꯤꯗ ꯂꯩꯔꯤꯕ ꯃꯤꯌꯥꯝꯅ ꯄꯥꯔꯇꯤꯁꯤꯄꯦꯠ ꯇꯧꯕ, ꯃꯤꯌꯥꯝꯒꯤ ꯄꯣꯄꯨꯂꯔ ꯀꯟꯁꯦꯟꯇꯒꯤ ꯁꯦꯝꯕ ꯂꯩꯉꯥꯛ ꯑꯃꯅ ꯂꯩꯉꯥꯛꯇꯨꯒ ꯃꯤꯌꯥꯝꯗꯨꯒ ꯇꯨꯝꯅ ꯆꯠꯂꯒ ꯑꯐꯕ ꯂꯩꯉꯥꯛ ꯑꯃ ꯄꯨꯔꯛꯄꯗꯨ, ꯃꯗꯨ ꯐꯪꯁꯅꯦꯜ ꯗꯦꯃꯣꯀ꯭ꯔꯦꯁꯤ ꯀꯧꯏ꯫ ꯍꯥꯏꯔꯤꯕ ꯐꯪꯁꯅꯦꯜ ꯗꯦꯃꯣꯀ꯭ꯔꯦꯁꯤ ꯑꯁꯤ ꯄꯨꯔꯛꯀꯦ ꯍꯥꯏ ꯇꯥꯔꯒꯗꯤ, ꯂꯩꯔꯤꯕ ꯉꯁꯤ ꯃꯅꯤꯄꯨꯔꯗ ꯆꯠꯊꯔꯤꯕ ꯗꯦꯃꯣꯀ꯭ꯔꯦꯁꯤꯁꯤ ꯀꯔꯤꯅꯣ ꯍꯥꯏꯅ ꯑꯩꯈꯣꯏꯅ ꯍꯪꯕ ꯃꯇꯝꯗ, ꯃꯅꯤꯄꯨꯔꯗ ꯗꯦꯃꯣꯀ꯭ꯔꯦꯁꯤ ꯂꯩꯔꯤꯕ꯭ꯔꯥ, ꯚꯥꯔꯠꯇ ꯗꯦꯃꯣꯀ꯭ꯔꯦꯁꯤ ꯂꯩꯔꯤꯕ꯭ꯔꯥ, ꯒꯅꯇꯟꯇ꯭ꯔ ꯂꯩꯔꯤꯕ꯭ꯔꯥ ꯍꯥꯏ ꯇꯥꯔꯒꯗꯤ ꯂꯩꯇꯦ꯫ ꯉꯁꯤ ꯃꯅꯤꯄꯨꯔꯗ ꯆꯠꯊꯔꯤꯕ, ꯚꯥꯔꯠꯀꯤ ꯃꯐꯝ ꯑꯌꯥꯝꯕꯗ ꯆꯠꯊꯔꯤꯕ ꯂꯩꯉꯥꯛ ꯈꯨꯗꯤꯡꯃꯛꯁꯤ ꯐꯥꯁꯤꯖꯝ ꯀꯧꯏ꯫ ꯐꯥꯁꯤꯖꯝ ꯍꯥꯏꯕꯗꯤ ꯀꯩꯅꯣ? ꯃꯤꯑꯣꯏ ꯈꯨꯖꯣꯛ ꯈꯔꯅ ꯂꯩꯕꯥꯛꯇꯨꯕꯨ ꯄꯥꯏꯁꯤꯜꯂꯒ ꯃꯥꯒꯤ ꯇꯧꯅꯤꯡꯕ ꯇꯧꯕ, ꯃꯥꯒꯤ ꯑꯄꯥꯝꯕ ꯇꯧꯕ, ꯄ꯭ꯔꯖꯥꯒꯤ ꯑꯄꯥꯝꯕ, ꯄ꯭ꯔꯖꯥꯒꯤ ꯈꯣꯟꯖꯦꯜ ꯏꯍꯨꯜ ꯅꯝꯊꯔꯒ ꯊꯝꯕ꯫ ꯃꯁꯤꯒꯤ ꯍꯥꯏꯔꯤꯕ ꯐꯥꯁꯤꯖꯝꯁꯦ ꯅꯝꯊꯒꯦ ꯍꯥꯏ ꯇꯥꯔꯒꯗꯤ ꯃꯅꯤꯄꯨꯔ ꯃꯤꯌꯥꯝ ꯍꯧꯕ ꯅꯠꯇꯅ ꯂꯝꯕꯤ ꯂꯩꯇꯦ꯫ ꯑꯗꯨ ꯑꯣꯏꯇꯥꯔꯒꯗꯤ ꯃꯅꯤꯄꯨꯔ ꯍꯥꯏꯕꯁꯤ ꯀꯅꯥ ꯀꯅꯥꯒꯤꯅꯣ, ꯃꯅꯤꯄꯨꯔꯗ ꯀꯅꯥ ꯀꯅꯥ ꯃꯅꯤꯄꯨꯔꯤ ꯑꯣꯏꯒꯗꯒꯦ ꯍꯥꯏꯕ ꯋꯥꯍꯪꯁꯦ ꯍꯥꯟꯅ ꯂꯦꯞꯊꯣꯛꯅꯕ ꯑꯃ ꯃꯊꯧ ꯇꯥꯏ꯫ ꯃꯅꯤꯄꯨꯔ ꯃꯆꯥ ꯍꯥꯏꯕꯁꯤ ꯀꯅꯥ ꯀꯅꯥꯅꯣ ꯍꯥꯏ ꯇꯥꯔꯒꯗꯤ ꯌꯦꯜꯍꯧꯃꯤ, ꯀꯨꯏꯅꯗꯒꯤ ꯂꯩꯔꯛꯑꯕ ꯌꯦꯜꯍꯧꯃꯤ ꯑꯃꯁꯨꯡ ꯃꯅꯤꯄꯨꯔ ꯁꯦꯝꯕꯗ ꯌꯥꯎꯔꯛꯄ, ꯀꯣꯟꯅꯗꯤ ꯂꯥꯛꯄ, ꯀꯨꯏꯅꯗꯤ ꯈꯨꯟꯗꯥꯔꯒ ꯂꯩꯔꯛꯑꯕ, ꯃꯅꯤꯄꯨꯔ ꯁꯦꯝꯕꯗ ꯀꯟꯇ꯭ꯔꯤꯕ꯭ꯌꯨꯠ ꯇꯧꯈ꯭ꯔꯕ ꯐꯨꯔꯨꯞ ꯃꯌꯥꯝꯁꯤ, ꯃꯈꯣꯏꯁꯦ ꯅꯦꯇꯤꯚꯁ ꯑꯃꯁꯨꯡ ꯏꯟꯗꯤꯖꯤꯅꯁꯁꯤꯅ ꯃꯅꯤꯄꯨꯔ ꯃꯆꯥꯅꯤ꯫ ꯃꯈꯣꯏꯗ ꯃꯅꯤꯄꯨꯔꯒꯤ ꯍꯛ ꯄꯨꯝꯅꯃꯛ ꯃꯈꯣꯏꯗ ꯂꯩ꯫ ꯉꯁꯤ ꯃꯅꯤꯄꯨꯔ ꯀꯃꯥꯏꯅ ꯂꯩꯔꯤ ꯍꯥꯏꯅ ꯌꯦꯡꯕ ꯃꯇꯝꯗ ꯃꯅꯤꯄꯨꯔ ꯄꯨꯡꯇꯣꯏ ꯇꯣꯏꯔꯦ꯫ ꯇꯣꯇꯦꯂꯤ ꯀꯣꯂꯥꯞꯁ ꯇꯧꯔꯕ ꯒꯚꯔꯅꯦꯟꯁ ꯑꯦꯟ ꯑꯦꯗꯃꯤꯅꯤꯁꯇ꯭ꯔꯦꯇꯤꯚ ꯁꯤꯁꯇꯦꯝ ꯑꯃꯅꯤ ꯉꯁꯤ ꯃꯅꯤꯄꯨꯔꯗ ꯂꯩꯔꯤꯁꯦ꯫ ꯀꯗꯥꯏꯗꯒꯤ ꯂꯧꯈꯠꯁꯤꯒꯦ ꯍꯥꯏꯕꯗ ꯂꯧꯈꯠꯐꯝ ꯑꯃꯐꯥꯎ ꯂꯧꯈꯠꯅꯤꯡꯉꯥꯏ ꯂꯩꯇ꯭ꯔꯕ ꯑꯗꯨꯒꯤ ꯃꯅꯤꯄꯨꯔ ꯑꯃꯈꯛꯅꯤ꯫ ꯄꯨꯡꯇꯣꯏ ꯇꯣꯏꯔꯕ, ꯀꯔꯝꯕ ꯂꯧꯈꯠꯇꯣꯏꯅꯣ? ꯅꯨꯡꯁꯤꯅꯗꯕ ꯗꯤꯚꯤꯖꯟ, ꯀꯥꯡꯂꯨꯞꯀꯤ, ꯐꯨꯔꯨꯞꯀꯤ ꯍꯦꯇ꯭ꯔꯦꯠ, ꯈꯥꯏꯗꯣꯛꯄ, ꯍꯤꯡꯁꯥ, ꯂꯩꯇꯕꯅ ꯂꯥꯏꯔꯕꯅ ꯈꯝ ꯊꯦꯡꯉꯕ, ꯄꯟꯈꯩ ꯂꯩꯇ꯭ꯔꯕ, ꯋꯥꯀꯠꯐꯝ ꯂꯩꯇ꯭ꯔꯕ, ꯄꯨꯡꯇꯣꯏ ꯇꯣꯏꯔꯕ, ꯀꯥꯏꯊꯔꯛꯂꯕ ꯈꯨꯟꯅꯥꯏ ꯑꯃꯅ ꯃꯄꯨ ꯑꯣꯏꯔꯕ ꯃꯅꯤꯄꯨꯔ ꯑꯃꯈꯛꯅꯤ꯫ ꯍꯥꯏꯔꯤꯕ ꯐꯤꯕꯝꯁꯤꯗ ꯑꯩꯈꯣꯏꯒꯤ ꯈꯨꯟꯅꯥꯏ ꯑꯁꯤꯅ ꯐꯤꯕꯝꯁꯤꯗꯒꯤ ꯊꯣꯛꯂꯛꯀꯦ ꯍꯥꯏ ꯇꯥꯔꯒꯗꯤ ꯄꯥꯝꯕꯩ ꯑꯃꯈꯛ ꯂꯩꯔꯤ, ꯃꯗꯨꯗꯤ ꯂꯩꯔꯤꯕ BJPꯒꯤ ꯁꯔꯀꯥꯔ ꯑꯁꯦ ꯃꯔꯨ ꯄꯨꯟꯅ ꯐꯨꯛꯇꯠꯂꯒ ꯃꯅꯤꯄꯨꯔꯁꯤ ꯂꯧꯊꯣꯛꯄ ꯅꯠꯇꯅ BJP ꯃꯔꯨ ꯄꯨꯟꯅ ꯐꯛꯄ ꯉꯝꯕ ꯄꯥꯔꯇꯤꯗꯤ ꯀꯪꯒ꯭ꯔꯦꯁ ꯃꯊꯟꯇꯅꯤ꯫ ꯀꯪꯒ꯭ꯔꯦꯁ ꯅꯠꯇꯅ ꯃꯅꯤꯄꯨꯔꯗꯒꯤ BJP ꯃꯔꯨ ꯄꯨꯟꯅ ꯐꯛꯄ ꯉꯝꯒꯗꯕ ꯄꯥꯔꯇꯤ ꯑꯃ ꯐꯥꯎꯕ ꯂꯩꯇꯦ꯫ ꯑꯗꯨꯅ ꯂꯩꯔꯤꯕ ꯐꯤꯕꯝꯁꯤꯗ ꯀꯝꯃꯨꯅꯤꯇꯤ ꯕꯦꯁ ꯑꯣꯏꯕ ꯑꯦꯗꯃꯤꯅꯤꯁꯇ꯭ꯔꯦꯇꯤꯚ ꯃꯣꯗꯦꯜ ꯃꯌꯥꯝ ꯑꯃ ꯀꯥꯡꯂꯨꯞ ꯀꯥꯡꯂꯨꯞꯁꯤꯡꯁꯤꯅ ꯏꯟꯈꯠꯂꯛꯏ, ꯐꯨꯔꯨꯞ ꯃꯌꯥꯝꯁꯤꯅ꯫ ꯍꯥꯏꯔꯤꯕ ꯃꯣꯗꯦꯜꯁꯤꯗ ꯑꯩ ꯑꯩꯒꯤ ꯐꯨꯔꯨꯞ ꯈꯛꯀꯤ ꯆꯥꯎꯈꯠꯅꯕ, ꯑꯩ ꯑꯩꯒꯤ ꯐꯨꯔꯨꯞ ꯈꯛꯀꯤ ꯆꯥꯎꯈꯠꯅꯕ ꯍꯥꯏꯗꯅ, ꯑꯩ ꯑꯩꯒꯤ ꯐꯨꯔꯨꯞ ꯈꯛꯀꯤ ꯆꯥꯎꯈꯠꯁꯦ ꯍꯥꯏ ꯇꯥꯔꯒꯗꯤ ꯑꯩ ꯂꯣꯏꯕ ꯍꯥꯏꯕꯅꯤ꯫ ꯃꯁꯤ ꯑꯩꯈꯣꯏꯅ ꯐꯨꯔꯨꯞ ꯃꯁꯦꯟ ꯈꯪꯅꯒꯗꯕꯅꯤ꯫ ꯄꯨꯂꯞ ꯆꯥꯎꯈꯠꯃꯤꯟꯅꯔꯒꯗꯤ ꯄꯨꯂꯞ ꯍꯤꯡꯃꯤꯟꯅꯒꯅꯤ꯫ ꯑꯩ ꯏꯊꯟꯇ ꯆꯥꯎꯈꯠꯀꯦ ꯍꯥꯏ ꯇꯥꯔꯒꯗꯤ ꯑꯩꯁꯨ ꯌꯥꯎꯅ ꯇꯨꯝꯃꯒ ꯂꯩꯕꯥꯛꯁꯤ ꯄꯨꯂꯞ ꯃꯥꯡꯃꯤꯟꯅꯔꯒ ꯑꯃꯠꯇꯒꯤ ꯑꯣꯏꯗꯅ ꯃꯤꯇꯣꯞꯀꯤ ꯈꯨꯠꯇ ꯂꯩꯕꯥꯛꯁꯤ ꯇꯥꯈꯤꯅꯤ꯫ ꯑꯗꯨꯅ ꯀꯥꯡꯂꯨꯞ ꯅꯥꯏꯕ ꯀꯝꯃ꯭ꯌꯨꯅꯤꯇꯤ ꯕꯦꯁ ꯑꯣꯏꯕ ꯑꯦꯗꯃꯤꯅꯤꯁꯇ꯭ꯔꯦꯇꯤꯚ ꯃꯣꯗꯦꯜꯁꯦ ꯃꯅꯤꯄꯨꯔꯗꯁꯨ ꯃꯥꯏ ꯄꯥꯛꯑꯣꯏ, ꯃꯥꯂꯦꯝꯒꯤ ꯑꯇꯩꯗꯁꯨ ꯃꯥꯏ ꯄꯥꯛꯇ꯭ꯔꯤ꯫ ꯃꯁꯤ ꯐꯨꯔꯨꯞ ꯈꯨꯗꯤꯡꯃꯛꯅ ꯑꯩꯈꯣꯏ ꯈꯪꯃꯤꯟꯅꯕ ꯃꯊꯧ ꯇꯥꯏ꯫ ꯍꯧꯖꯤꯛ ꯂꯩꯔꯤꯕ ꯃꯅꯤꯄꯨꯔꯒꯤ ꯍꯤꯡꯁꯥ, ꯉꯔꯥꯡꯃꯛꯇꯗ ꯀꯥꯟꯊꯣ ꯁꯥꯕꯜꯗ ꯌꯨꯝ ꯇꯔꯨꯛ ꯃꯩ ꯊꯥꯏ, ꯆꯤꯡꯗ ꯀꯌꯥꯝ ꯃꯩ ꯊꯥꯔꯤ, ꯀꯌꯥꯝ ꯍꯥꯠꯂꯤ, ꯅꯣꯡꯃꯒꯤ ꯔꯨꯇꯤꯟ ꯑꯣꯏꯕ ꯄꯥꯎ ꯑꯃ ꯑꯣꯏꯔꯦ꯫ ꯍꯥꯏꯔꯤꯕ ꯐꯤꯕꯝꯁꯤꯗ ꯂꯩꯔꯤꯕ ꯀꯟꯐ꯭ꯂꯤꯛꯁꯦ ꯀꯥꯡꯂꯨꯞꯀꯤ ꯏꯔꯥꯡꯂ ꯀꯔꯤꯅꯣ ꯍꯥꯏꯅ ꯌꯦꯡꯉꯛꯄ ꯃꯇꯝꯗ ꯀꯥꯡꯂꯨꯞꯀꯤ ꯏꯔꯥꯡ ꯅꯠꯇꯦ, ꯃꯁꯦ ꯁ꯭ꯇꯦꯠ ꯁ꯭ꯄꯣꯟꯁꯔ ꯚꯥꯏꯑꯣꯂꯦꯟꯁ ꯑꯃꯁꯨꯡ ꯇꯦꯔꯣꯔꯤꯖꯝ ꯀꯧꯏ꯫ ꯁ꯭ꯇꯦꯠꯅ ꯇꯧꯒꯗꯕꯅꯤ꯫ ꯆꯍꯤ 10 ꯄꯥꯜꯂꯛꯄ ꯃꯇꯝꯗ ꯆꯍꯤ 3 ꯂꯥꯟ ꯆꯠꯊꯕ, ꯏꯔꯥꯡ ꯆꯠꯊꯕ ꯍꯥꯏꯕꯁꯦ ꯃꯈꯣꯏꯒꯤ ꯃꯈꯨꯠ ꯌꯥꯎꯗꯅ ꯆꯠꯊꯕ ꯅꯠꯇꯦ꯫ ꯃꯈꯣꯏꯒꯤ ꯃꯈꯨꯠ ꯌꯥꯎꯔꯒ ꯆꯠꯊꯕꯒꯤ ꯆꯍꯤ 2 ꯂꯩꯕꯥꯛꯁꯦ ꯄꯨꯝꯅꯃꯛ ꯃꯩ ꯊꯥꯕ ꯉꯝꯕꯅꯤ ꯃꯈꯣꯏꯅ꯫ ꯑꯗꯨꯅ ꯍꯥꯏꯔꯤꯕ ꯂꯩꯉꯥꯛꯁꯤꯅ ꯇꯧꯔꯤꯁꯤ ꯃꯤꯑꯣꯏ ꯈꯨꯗꯣꯡ ꯈꯔ ꯈꯛꯅ ꯃꯤꯌꯥꯝꯒꯤ ꯏꯍꯨꯜꯁꯤ ꯁꯥꯟꯅꯔꯒ ꯆꯠꯄꯅꯤ, ꯌꯥꯝꯕ ꯃꯤꯑꯣꯏ ꯅꯠꯇꯦ꯫ ꯍꯥꯏꯔꯤꯕ ꯐꯠꯇꯕ ꯃꯤꯑꯣꯏ ꯂꯤꯗꯔꯁꯤꯡꯁꯦ ꯑꯩꯈꯣꯏꯅ ꯇꯥꯔꯒꯦꯠ ꯇꯧꯕ ꯑꯃ ꯆꯪꯉꯤ, ꯃꯈꯣꯏ ꯂꯧꯊꯣꯛꯄ ꯑꯃ ꯆꯪꯉꯤ꯫ ꯃꯈꯣꯏꯁꯦ ꯐꯥꯁꯤꯁꯀꯤ ꯂꯤꯗꯔꯅꯤ꯫ ꯍꯥꯏꯔꯤꯕ ꯐꯥꯁꯤꯖꯝꯁꯦ ꯊꯦꯡꯒꯥꯏꯒꯅꯤ ꯍꯥꯏ ꯇꯥꯔꯒꯗꯤ ꯄꯣꯄꯨꯂꯔ ꯀꯟꯁꯦꯟꯠ, ꯃꯤꯌꯥꯝꯅ ꯑꯄꯥꯝꯕꯅ ꯄꯨꯔꯛꯄ ꯒꯚꯔꯅꯦꯟꯁ ꯑꯗꯨꯗꯨꯅ ꯈ꯭ꯋꯥꯏꯗꯒꯤ ꯆꯥꯎꯕ ꯔꯦꯖꯤꯁꯇꯦꯟꯁꯅꯤ꯫ ꯍꯥꯏꯔꯤꯕ ꯔꯦꯖꯤꯁꯇꯦꯟꯁꯁꯦ ꯑꯦꯟꯇꯤ ꯐꯥꯁꯤꯁ ꯔꯦꯖꯤꯁꯇꯦꯟꯁ꯫ ꯀꯔꯝꯕ ꯃꯈꯜꯒꯤ ꯃꯤꯌꯥꯝꯒꯤ ꯄꯣꯄꯨꯂꯔ ꯃꯦꯟꯗꯦꯠꯅ ꯃꯤꯌꯥꯝꯅ ꯁꯦꯝꯕ ꯁꯔꯀꯥꯔ ꯑꯃ ꯄꯨꯔꯛꯀꯗꯕ? ꯃꯗꯨꯒꯤ ꯁꯔꯀꯥꯔ ꯑꯃ ꯄꯨꯔꯛꯁꯦ ꯍꯥꯏ ꯇꯥꯔꯒꯗꯤ ꯀꯪꯒ꯭ꯔꯦꯁ ꯄꯥꯔꯇꯤ ꯅꯠꯇꯅ ꯃꯅꯤꯄꯨꯔꯗ ꯑꯑꯣꯟꯕ ꯄꯨꯔꯛꯅꯕ ꯑꯃꯠꯇ ꯂꯩꯔꯣꯏ꯫ ꯑꯗꯨꯅ ꯃꯅꯤꯄꯨꯔꯒꯤ ꯃꯤꯌꯥꯝꯅ ꯉꯁꯤ ꯀꯪꯒ꯭ꯔꯦꯁꯇ ꯚꯣꯠ ꯄꯤꯅꯕꯤꯌꯨ, ꯑꯅꯧꯕ ꯃꯅꯤꯄꯨꯔ ꯑꯃ ꯁꯦꯝꯃꯤꯟꯅꯁꯤ꯫ ꯄꯣꯄꯨꯂꯔ ꯀꯟꯁꯦꯟꯠꯀ ꯂꯣꯏꯅꯅ, ꯃꯤꯌꯥꯝꯒꯤ ꯑꯄꯥꯝꯕꯒ ꯂꯣꯏꯅꯅ ꯇꯨꯡꯗ ꯆꯠꯂꯒ ꯈꯣꯟꯖꯦꯜ ꯄꯨꯂꯞ ꯄꯨꯊꯣꯛꯃꯤꯟꯅꯔꯒ, ꯑꯔꯩ ꯂꯩꯇ ꯇꯥꯟꯅꯔꯒ, ꯃꯥꯟꯅꯕ ꯈꯨꯟꯅꯥꯏ, ꯑꯅꯦꯝ ꯑꯋꯥꯡ ꯂꯩꯇꯕ, ꯇ꯭ꯔꯥꯟꯁꯄꯔꯦꯟꯠ ꯑꯣꯏꯕ, ꯑꯦꯀꯥꯎꯟꯇꯦꯕꯜ ꯑꯣꯏꯕ ꯂꯩꯉꯥꯛ ꯑꯃ ꯄꯨꯔꯛꯑꯒ ꯑꯅꯧꯕ ꯃꯅꯤꯄꯨꯔ ꯑꯃ ꯌꯥꯔꯣꯜ ꯄꯨꯔꯛꯃꯤꯟꯅꯁꯤ, ꯑꯅꯧꯕ ꯃꯅꯤꯄꯨꯔ ꯑꯃ ꯁꯦꯝꯃꯤꯟꯅꯁꯤ ꯍꯥꯏꯔꯒ ꯑꯩ ꯄꯨꯝꯅꯃꯛꯄꯨ ꯈꯨꯔꯨꯝꯂꯒ ꯂꯣꯏꯁꯤꯟꯖꯔꯦ꯫ Students, ex-ministers, ex-MLAs, ꯄꯥꯔꯇꯤꯒꯤ ꯂꯨꯆꯤꯡꯕꯁꯤꯡ ꯏꯀꯥꯏ ꯈꯨꯝꯅꯕ ꯎꯠꯆꯔꯤ꯫ ꯉꯁꯤ ꯁꯤꯗ ꯇꯤꯟꯕꯤꯔꯤꯕ ꯃꯤꯌꯥꯝꯁꯤ ꯉꯁꯤ ꯑꯩꯈꯣꯏꯒꯤ ꯄꯥꯔꯇꯤꯒꯤ ꯆꯪꯕꯤꯔꯛꯏꯕ ꯑꯩꯈꯣꯏꯒꯤ ꯃꯌꯥꯝꯁꯤꯒꯤ ꯊ꯭ꯔꯨꯗ ꯂꯥꯛꯄꯅꯤ꯫ ꯑꯗꯨꯅ ꯉꯁꯤ ꯂꯥꯛꯏꯕ ꯃꯤꯌꯥꯝ ꯑꯃꯁꯨꯡ ꯉꯁꯤ ꯑꯩꯈꯣꯏꯒꯤ ꯏꯃꯥ ꯂꯩꯕꯥꯛ ꯁꯦꯕꯥ ꯇꯧꯒꯅꯤ ꯍꯥꯏꯗꯨꯅ ꯀꯪꯒ꯭ꯔꯦꯁꯇ ꯆꯪꯕꯤꯔꯛꯏꯕ ꯑꯩꯒꯤ ꯏꯗꯩꯆꯥ ꯄꯨꯝꯅꯃꯛꯄꯨꯁꯨ ꯏꯀꯥꯏ ꯈꯨꯝꯅꯕ ꯎꯠꯆꯔꯤ ꯑꯃꯁꯨꯡ ꯑꯣꯛꯆꯕꯒ ꯂꯣꯏꯅꯅ ꯑꯩꯅ ꯄꯣꯠ ꯈꯔ ꯃꯤꯌꯥꯝꯗ ꯊꯝꯖꯅꯤꯡꯕ ꯈꯔ ꯂꯩ꯫ ꯍꯟꯗꯛ ꯂꯥꯛꯀꯗꯧꯔꯤꯕ ꯃꯤꯈꯜꯁꯦ ꯆꯨꯝꯅꯒꯤ ꯃꯅꯤꯄꯨꯔꯒꯤ ꯏꯇꯤꯍꯥꯁꯇ ꯄꯨꯋꯥꯔꯤꯗ ꯊꯣꯛꯂꯤꯕ ꯏꯂꯦꯛꯁꯟ ꯎꯕꯤꯒꯅꯨ꯫ ꯁꯤ ꯑꯩꯈꯣꯏꯒꯤ ꯏꯪꯂꯤꯁꯇ ꯍꯥꯏꯔꯒ ꯗꯨ ꯑꯣꯔ ꯗꯥꯏ꯫ ꯍꯟꯗꯛꯀꯤ ꯃꯇꯥꯡꯁꯤꯗ ꯇꯧꯗꯣꯔꯤꯕꯁꯦ ꯏꯃꯥ ꯂꯩꯄꯥꯛ ꯃꯅꯤꯄꯨꯔꯒꯤ ꯃꯔꯥꯏꯕꯛ ꯂꯦꯞꯀꯗꯧꯕ ꯃꯤꯈꯜꯅꯤ, ꯆꯨꯝꯅꯒꯤ ꯃꯤꯈꯜ ꯅꯠꯇꯦ꯫ ꯑꯩꯈꯣꯏꯅ ꯍꯧꯖꯤꯛ ꯍꯧꯖꯤꯛ ꯂꯩꯔꯤꯕ ꯐꯤꯕꯝꯁꯦ ꯌꯥꯝ ꯊꯤꯅ ꯁꯣꯛꯑꯕ ꯐꯤꯕꯝꯅꯤ ꯍꯥꯏꯕꯁꯦ ꯋꯥꯗ ꯉꯥꯡꯕ ꯅꯠꯇꯕꯤꯗ ꯄꯨꯛꯅꯤꯡꯗ ꯐꯥꯎꯕ ꯉꯝꯕ ꯑꯃ ꯆꯪꯉꯤ꯫ ꯉꯔꯥꯡ ꯑꯩ ꯑꯍꯤꯡ ꯇꯨꯝꯕ ꯌꯥꯗꯦ, ꯇꯁꯦꯡꯅ ꯌꯥꯗꯦ ꯉꯔꯥꯡ ꯑꯍꯤꯡ ꯇꯨꯝꯕ꯫ ꯑꯍꯤꯡ ꯇꯨꯝꯕ ꯌꯥꯗꯕ ꯃꯣꯃꯦꯟ ꯌꯥꯝ ꯌꯥꯎꯈ꯭ꯔꯦ꯫ ꯂꯩꯔꯤꯕ ꯑꯩꯈꯣꯏ ꯃꯤꯌꯥꯝꯒꯤ ꯃꯑꯣꯡ, ꯑꯩꯈꯣꯏꯒꯤ ꯂꯩꯔꯤꯕ ꯄꯣꯂꯤꯇꯤꯀꯦꯜ ꯀ꯭ꯂꯥꯁꯀꯤ ꯅꯦꯆꯔ, ꯑꯩꯈꯣꯏꯒꯤ ꯏꯟꯇꯦꯂꯦꯛꯆꯨꯋꯦꯜ ꯀ꯭ꯂꯥꯁ, ꯑꯩꯈꯣꯏꯒꯤ ꯖꯔꯅꯦꯂꯤꯁ, ꯑꯩꯈꯣꯏꯒꯤ CSO ꯃꯌꯥꯝꯁꯦ ꯂꯩꯔꯤꯕ ꯃꯌꯥꯝ, ꯃꯈꯣꯏꯗ ꯁꯨꯝ ꯃꯈꯣꯏꯅ ꯇꯧꯕ ꯃꯣꯏ ꯅꯦꯆꯔꯁꯤꯅ ꯀꯔꯤꯅꯣꯅ ꯈꯟꯕ, ꯑꯗꯨꯒ ꯏꯟꯗꯤꯌꯥ ꯒꯚꯔꯟꯃꯦꯟꯠꯅ ꯇꯧꯔꯛꯏꯁꯤꯅ ꯀꯔꯤꯅꯣꯅ ꯈꯟꯕ ꯀꯥꯟꯗ, ꯊꯦꯡꯅꯔꯤꯕ ꯂꯥꯟꯁꯦ ꯑꯔꯥꯏꯕ ꯂꯥꯟ ꯅꯠꯇꯦ ꯍꯥꯏꯕꯁꯦ ꯌꯥꯝ ꯄꯨꯛꯅꯤꯡꯅ ꯐꯥꯎꯋꯦ꯫ ꯉꯝꯒꯗ꯭ꯔꯥ ꯉꯝꯃꯣꯏꯗ꯭ꯔꯥ ꯃꯁꯤ ꯃꯥꯌꯣꯛꯅꯕ꯫ ꯑꯩꯈꯣꯏ ꯂꯣꯏꯅꯃꯛ ꯏꯃꯥ ꯂꯩꯕꯥꯛ ꯀꯟꯒꯅꯤ, ꯀꯟꯒꯅꯤꯗꯤ ꯍꯥꯏ꯫ ꯑꯩꯅ ꯍꯥꯏꯖꯔꯤꯅꯤ, ꯑꯩꯈꯣꯏꯒꯤ ꯑꯣꯏꯔꯤꯕ ꯅꯦꯆꯔ, ꯃꯅꯤꯄꯨꯔꯒꯤ ꯈꯨꯟꯅꯥꯏꯒꯤ ꯑꯣꯏꯔꯤꯕ ꯅꯦꯆꯔ, ꯒꯚꯔꯟꯃꯦꯟꯠ ꯑꯣꯐ ꯏꯟꯗꯤꯌꯥꯅ ꯇꯧꯔꯛꯏꯕꯁꯤꯗ ꯑꯩꯈꯣꯏꯅ ꯉꯁꯤ ꯐꯥꯎꯕ ꯆꯍꯤ 3ꯁꯤꯗ ꯇꯧꯔꯛꯏꯕ ꯃꯑꯣꯡ ꯃꯌꯥꯝꯁꯤ ꯌꯦꯡꯉꯀꯥꯟꯗ, ꯇꯁꯦꯡꯅ ꯑꯩꯒꯤ ꯊꯃꯣꯏꯗꯒꯤ ꯍꯥꯏꯔꯕꯗꯤ, ꯌꯥꯝꯅ ꯀꯣꯟꯐꯤꯗꯦꯟ ꯑꯣꯏꯅ ꯃꯥꯏꯊꯤꯕ ꯄꯤꯔꯒ ꯃꯅꯤꯄꯨꯔ ꯀꯟꯕ ꯉꯝꯒꯅꯤ ꯍꯥꯏꯕꯒꯤ ꯑꯁꯥ ꯌꯥꯝꯅ ꯀꯟꯅꯗꯤ ꯑꯩꯉꯣꯟꯗ ꯂꯩꯇꯦ꯫ ꯌꯥꯝ ꯊꯤꯅ ꯂꯨꯔꯦ ꯍꯥꯏꯕꯅꯤ꯫ ꯄꯨꯛꯅꯤꯡꯗ ꯐꯥꯎꯔꯛꯄ ꯃꯇꯝ, ꯈꯪꯉꯛꯄ ꯃꯇꯝꯗꯗꯤ ꯑꯍꯤꯡ ꯇꯨꯝꯕ ꯁꯨꯡꯌꯥ ꯌꯥꯔꯣꯏ꯫ ꯇꯧꯔꯤꯕ ꯄꯣꯠꯁꯤ ꯀꯔꯤꯅꯣ ꯍꯥꯏꯁꯦ꯫ ꯑꯗꯨꯕꯨ ꯑꯩꯅ ꯍꯥꯏꯅꯕ ꯑꯃ ꯂꯩꯌꯦꯕꯀꯣ, ꯑꯣꯏꯔꯔꯣꯏ, ꯌꯥꯔꯣꯏꯅ ꯈꯨꯠ ꯊꯥꯡꯒꯠꯂꯒ ꯆꯦꯟꯒꯗꯕ ꯋꯥ ꯃꯤꯌꯥꯝ ꯑꯣꯏꯐꯝ ꯊꯣꯛꯇꯦꯕ꯫ ꯑꯩꯅ ꯍꯦꯛ ꯍꯥꯏꯖꯕ, ꯏꯄꯨ ꯄꯥꯎꯅꯥꯅ ꯁꯤꯅꯤ ꯈꯪ ꯈꯪꯅ ꯆꯩꯊꯥꯔꯣꯜ ꯈꯨꯝꯕꯥꯛꯇ ꯏꯔꯝꯃꯤꯕꯅꯤ꯫ ꯃꯤꯒꯤ ꯃꯔꯨꯅꯗꯤ ꯌꯧꯔꯦ, ꯑꯩꯈꯣꯏꯒꯤ ꯃꯔꯨꯅꯗꯤ ꯌꯧꯔꯦ, ꯑꯩꯈꯣꯏ ꯂꯣꯏꯅ ꯁꯤꯔꯒꯅꯤ꯫ ꯑꯗꯨꯕꯨ ꯃꯅꯤꯡ ꯍꯜꯂꯒ ꯆꯦꯜꯂꯒ ꯁꯤꯕꯗꯤ ꯐꯠꯇꯦ, ꯇꯧꯒꯗꯕ ꯏꯊꯧ ꯄꯥꯡꯊꯣꯛꯁꯤ ꯍꯥꯏꯔꯒ ꯅꯥꯀꯦ ꯅꯥꯀꯦ ꯍꯥꯏꯔꯒ ꯊꯥꯡ ꯁꯠꯂꯒ ꯆꯦꯟꯁꯤꯟꯕꯤꯔꯗꯤ ꯏꯔꯤꯅꯤ ꯆꯩꯊꯥꯔꯣꯜ ꯈꯨꯝꯕꯥꯛ꯫ ꯃꯗꯨꯒꯤ ꯁ꯭ꯄꯤꯔꯤꯠꯇꯨ ꯈꯛꯇꯅꯤ ꯑꯩꯅ ꯑꯩꯈꯣꯏꯗ ꯌꯥꯎꯔꯤꯕ꯭ꯔꯥ, ꯃꯗꯨ ꯌꯥꯎꯕꯒꯤ ꯁꯤꯝꯇꯝꯁꯦ ꯈꯖꯤꯛ ꯈꯖꯤꯛ ꯈꯖꯤꯛꯇꯤ ꯎꯕ꯫ ꯑꯗꯨꯅꯅꯦ, ꯃꯗꯨꯕꯨ ꯍꯤꯡꯍꯜꯍꯜꯂꯗꯤ ꯑꯩꯈꯣꯏ ꯔꯦꯁꯤꯁ ꯇꯧꯕ ꯉꯝꯒꯅꯤ ꯍꯥꯏꯕ ꯑꯃ ꯑꯩꯉꯣꯟꯗ ꯌꯥꯝ ꯀꯟꯅ ꯐꯥꯎꯋꯦ꯫ ꯃꯗꯨ ꯇꯥꯟꯅꯅꯕꯅꯦꯕ ꯑꯩꯅ ꯃꯌꯥꯝꯗꯗꯤ ꯋꯥ ꯁꯥꯡꯅ ꯉꯥꯡꯉꯤ, ꯁꯥꯡ ꯁꯥꯡ ꯉꯥꯡꯉꯤ, ꯃꯤꯉꯣꯟꯗ ꯏꯃꯣꯁꯅꯦꯜ ꯑꯣꯏꯁꯦ ꯍꯥꯏꯁꯦ꯫ ꯄꯨꯛꯅꯤꯡꯗ ꯐꯥꯎꯅ ꯇꯧꯁꯤꯟꯅꯔꯒ ꯑꯩꯅ ꯚꯣꯠ ꯑꯃ ꯀꯥꯔꯒ ꯑꯩꯒꯤ ꯁꯦꯀ꯭ꯌꯨꯔꯤꯇꯤ ꯒꯥꯔꯗ ꯈꯔ ꯂꯩ, ꯀ꯭ꯋꯥꯔꯇꯔ ꯂꯩ, ꯑꯩꯒꯤ ꯕꯦꯅꯤꯐꯤꯠ ꯈꯔ MP ꯍꯥꯏꯅ ꯁꯨꯝ ꯇꯧ ꯂꯩꯔꯒꯗꯤ ꯌꯥꯔꯣꯏ꯫ ꯑꯩꯅ ꯅꯤꯡꯁꯤꯡꯕꯤꯌꯨ, ꯑꯩꯅ ꯃꯈꯥꯏ ꯑꯩꯅ ꯆꯪꯉꯛꯈꯤꯕ ꯃꯇꯝꯗꯁꯨ ꯇꯧꯒꯗꯕꯅ ꯇꯧꯗꯦ, ꯇꯧꯐꯝ ꯊꯣꯛꯄꯅ ꯇꯧꯔꯛꯇꯦ꯫ ꯑꯩ ꯑꯃꯨꯛꯇꯪ ꯆꯪꯉꯒ ꯎꯠꯂꯝꯒꯦ, ꯁꯨꯃꯥꯏꯅ ꯇꯧꯒꯗꯕꯅꯤ, ꯔꯥꯖꯅꯤꯇꯤ ꯌꯥꯎꯕ ꯍꯥꯏꯁꯤꯗꯤ, ꯂꯤꯗꯔ ꯑꯁꯤꯗꯤ ꯁꯤ ꯇꯧꯒꯗꯕꯅꯤ ꯍꯥꯏꯕ, ꯐ꯭ꯂꯣꯔ ꯑꯣꯐ the house ꯑꯣꯏꯒꯦꯔꯥ, ꯃꯄꯥꯟꯗ ꯑꯣꯏꯒꯦꯔꯥ, ꯇꯧꯐꯝ ꯊꯣꯛꯏ ꯍꯥꯏꯁꯦ꯫ ꯗ꯭ꯔꯃꯥ ꯅꯠꯇꯦ, ꯃꯅꯨꯡꯗꯒꯤ ꯊꯣꯛꯆꯕ꯫ ꯉꯔꯥꯡꯗꯣ ꯑꯩ ꯌꯨꯝꯗ ꯗꯥꯛꯇꯔꯁꯤꯡꯅꯁꯨ ꯄꯣꯊꯥꯔꯣ ꯌꯥꯗ꯭ꯔꯦꯅ ꯍꯜꯂꯛꯄꯅꯦ꯫ ꯑꯗꯨ ꯂꯝꯕꯤꯗ ꯃꯦꯁꯦꯖ ꯑꯃ, ꯑꯩꯗꯤ ꯊꯣꯛꯄꯁꯨ ꯀꯔꯤꯝ ꯈꯪꯍꯧꯗꯦ, ꯑꯩꯒꯤ ꯑꯦꯡꯒꯦꯖꯃꯦꯟ ꯃꯌꯥꯝ꯫ ꯑꯩ ꯈꯨꯗꯛꯇ ꯆꯠꯂꯤ꯫ ꯑꯗꯣ ꯃꯤꯅ ꯍꯥꯏ, "MP ꯑꯗꯨꯃꯥꯏꯅ ꯁꯥꯎꯍꯟꯅꯕ꯭ꯔꯥ?" ꯀꯩꯗꯧꯕꯩ ꯁꯥꯎꯔꯣꯏ? ꯆꯠꯅꯔꯤꯕ ꯂꯣꯗ ꯌꯥꯎꯗꯦ, ꯃꯌꯥ ꯍꯤꯒꯠꯂꯒ ꯇꯧꯔꯝꯃꯤꯕꯒꯤ ꯄꯥꯎ ꯇꯥꯕ, ꯅꯨꯄꯤ ꯃꯌꯥꯝ ꯑꯃ ꯀꯞꯄ ꯇꯝꯃꯛꯄ, ꯃꯌꯥ ꯍꯤꯒꯠꯂꯒ ꯀꯔꯦꯝ ꯀꯊꯥꯏꯅꯕꯒꯤ ꯋꯥ ꯉꯥꯡꯂꯒꯗꯤ ꯅꯣꯡꯃꯩ ꯀꯥꯞꯁꯤꯜꯂꯛꯄꯒꯤ ꯋꯥꯔꯤ ꯇꯥꯕꯗꯣ ꯑꯩꯒꯤ ꯄꯨꯛꯅꯤꯡꯗ ꯐꯥꯎꯋꯦ꯫ ꯑꯩꯈꯣꯏꯒꯤ ꯄꯨꯛꯅꯤꯡꯗ ꯐꯥꯎꯕ ꯑꯃ ꯆꯪꯉꯦꯕ, ꯈꯪꯕ ꯅꯠꯇꯕ꯫ ꯑꯗꯨꯅ ꯑꯩꯅ ꯑꯃꯨꯛ ꯖꯟꯇꯔ ꯃꯟꯇꯔꯗ ꯍꯥꯏꯔꯤꯗꯣ, ꯄꯣꯂꯤꯇꯤꯀꯦꯜ ꯂꯤꯗꯔ ꯑꯣꯏꯔꯗꯤ you lock hand with your people and be with the people ꯍꯥꯏꯕ꯫ ꯏꯂꯦꯛꯁꯟ ꯂꯦꯞꯄꯒ ꯄꯣꯂꯤꯇꯤꯀꯦꯜ ꯂꯤꯗꯔ ꯃꯤꯌꯥꯝꯒꯤ ꯃꯔꯛꯇ, ꯃꯤꯌꯥꯝꯒ ꯇꯤꯜꯂꯒ ꯃꯤꯌꯥꯝ ꯃꯔꯛꯇ ꯆꯠꯄ ꯉꯝꯒꯗꯕꯅꯦ꯫